ꯖꯤꯔꯤꯕꯥꯝꯗ ꯏꯆꯥꯎ ꯊꯣꯛꯂꯦ, ꯇꯣꯡꯖꯩ ꯃꯔꯤꯜꯗ ꯂꯦꯟꯁ꯭ꯂꯥꯏꯗ ꯊꯣꯛꯂꯦ, ꯆꯨꯔꯥꯆꯥꯟꯄꯨꯔꯗ ꯆꯤꯡ ꯅꯤꯡꯈꯥꯏꯕꯗ ꯑꯃ ꯂꯩꯈꯤꯗ꯭ꯔꯦ꯫ ꯅꯣꯅꯦ ꯗꯤꯁꯇ꯭ꯔꯤꯛꯇ ꯉꯔꯥꯡ ꯅꯨꯃꯤꯗꯥꯡꯗꯒꯤ ꯅꯣꯡ ꯂꯦꯞꯇꯅ ꯆꯨꯕꯅ ꯃꯔꯝ ꯑꯣꯏꯔꯒ ꯈꯧꯄꯨꯝ ꯑꯦꯔꯤꯌꯥꯗ ꯏꯆꯥꯎ ꯊꯣꯛꯂꯦ, ꯌꯨꯝ ꯑꯃꯗꯤ ꯂꯧꯐꯝ ꯀꯌꯥ ꯏꯁꯤꯡ ꯊꯨꯝꯖꯤꯟꯈ꯭ꯔꯦ, ꯌꯨꯝꯗ ꯂꯣꯏꯕ ꯁꯥ ꯁꯟ ꯌꯥꯎꯅ ꯏꯆꯥꯎꯅ ꯑꯃꯥꯡ ꯑꯇꯥ ꯊꯣꯛꯂꯦ ꯍꯥꯏꯔꯤ꯫ ꯅꯥꯀꯜ ꯑꯃꯔꯣꯝꯗ ꯉꯔꯥꯡ ꯑꯍꯤꯡ ꯑꯃꯗꯤ ꯉꯁꯤ ꯑꯌꯨꯛ ꯑꯉꯟꯕꯗ ꯆꯨꯈꯤꯕ ꯅꯣꯡꯅ ꯃꯔꯝ ꯑꯣꯏꯔꯒ ꯇꯣꯡꯖꯩ ꯃꯔꯤꯜ ꯍꯥꯏꯅꯁꯨ ꯈꯪꯅꯕ ꯑꯣꯜ ꯀꯁꯥꯔ ꯔꯣꯗꯀꯤ ꯃꯐꯝ ꯈꯔꯗ ꯂꯦꯟꯁ꯭ꯂꯥꯏꯗ ꯊꯣꯛꯇꯨꯅ ꯂꯝꯕꯤ ꯐꯥꯎꯅꯕ ꯌꯥꯈꯤꯗ꯭ꯔꯦ ꯍꯥꯏꯔꯤ꯫ ꯄꯥꯎꯁꯤꯅ ꯍꯥꯏ, ꯅꯣꯅꯦ ꯗꯤꯁꯇ꯭ꯔꯤꯛꯀꯤ ꯈꯧꯄꯨꯝ ꯑꯦꯔꯤꯌꯥꯗ ꯄꯥꯛ ꯁꯟꯅ ꯏꯁꯤꯡ ꯏꯆꯥꯎ ꯊꯣꯛꯇꯨꯅ ꯃꯤꯌꯥꯝꯒꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯔꯦ꯫ ꯏꯆꯥꯎ ꯑꯗꯨꯅ ꯃꯔꯝ ꯑꯣꯏꯔꯒ ꯈꯧꯄꯨꯝ ꯇꯝꯄꯥꯛꯇ ꯂꯩꯕ ꯂꯧꯕꯨꯛ ꯀꯌꯥ ꯏꯁꯤꯡ ꯊꯨꯝꯖꯤꯟꯈ꯭ꯔꯦ꯫ ꯈꯧꯄꯨꯝ ꯗꯥꯝꯗꯒꯤ ꯄꯥꯊꯣꯔꯛꯄ ꯏꯁꯤꯡꯅ ꯑꯀꯣꯏꯕꯒꯤ ꯃꯐꯝꯁꯤꯡꯗ ꯏꯁꯤꯡ ꯊꯨꯝꯖꯤꯟꯗꯨꯅ ꯑꯃꯥꯡ ꯑꯇꯥ ꯊꯣꯛꯍꯟꯕꯗ ꯅꯠꯇꯅ ꯃꯅꯥꯛ ꯅꯛꯄꯗ ꯂꯩꯕ ꯌꯨꯝꯁꯤꯡꯗ ꯌꯣꯛꯄ ꯁꯥ ꯁꯟꯁꯤꯡ ꯁꯤꯕ ꯌꯥꯎꯔꯦ ꯍꯥꯏꯔꯤ꯫ ꯏꯆꯥꯎꯅ ꯃꯔꯝ ꯑꯣꯏꯗꯨꯅ ꯏꯂꯦꯛꯇ꯭ꯔꯤꯛ ꯄꯣꯜ ꯇꯦꯛꯄ ꯑꯃꯗꯤ ꯆꯦꯟꯊꯈ꯭ꯔꯦ꯫ ꯃꯁꯤꯅ ꯃꯔꯝ ꯑꯣꯏꯗꯨꯅ ꯈꯧꯄꯨꯝꯒꯤ ꯑꯦꯔꯤꯌꯥꯗ ꯄꯥꯋꯔ ꯁꯄ꯭ꯂꯥꯏ ꯐꯪꯗꯕꯒꯤ ꯈꯨꯗꯣꯡꯆꯥꯗꯕ ꯃꯥꯌꯣꯛꯅꯔꯤ꯫ ꯈꯨꯜ ꯑꯃꯒ ꯈꯨꯜ ꯑꯃꯒ ꯐꯥꯎꯅꯕ ꯂꯝꯕꯤꯁꯤꯡ ꯏꯆꯥꯎꯅ ꯃꯔꯝ ꯑꯣꯏꯔꯒ ꯐꯥꯎꯅꯕ ꯉꯝꯗ꯭ꯔꯦ꯫ ꯑꯄꯤꯛꯄ ꯁꯁꯄꯦꯟꯁꯟ ꯕ꯭ꯔꯤꯖ ꯑꯃꯗꯤ ꯀꯜꯚꯔꯠ ꯈꯔꯁꯨ ꯏꯁꯤꯡꯅ ꯆꯦꯟꯊꯈ꯭ꯔꯦ ꯍꯥꯏꯔꯤ꯫ ꯂꯩꯝꯇꯥꯛ ꯇꯨꯔꯦꯜ ꯇꯣꯔꯕꯥꯟꯒꯤ ꯑꯅꯦꯝꯕ ꯃꯐꯝꯁꯤꯡ ꯌꯥꯎꯅ ꯇꯨꯔꯦꯜ ꯑꯁꯤꯒꯤ ꯃꯈꯥ ꯊꯪꯕ ꯁꯔꯨꯛꯁꯤꯡꯗ ꯏꯁꯤꯡ ꯄꯥꯊꯣꯛꯇꯨꯅ ꯃꯐꯝ ꯀꯌꯥ ꯏꯁꯤꯡ ꯊꯨꯝꯖꯤꯟꯕ ꯍꯧꯔꯦ꯫ ꯍꯧꯖꯤꯛꯁꯨ ꯏꯁꯤꯡ ꯆꯦꯟꯊꯔꯛꯄ ꯂꯦꯞꯇꯕꯅ ꯃꯔꯝ ꯑꯣꯏꯔꯒ ꯌꯨꯝ ꯀꯌꯥ ꯊꯨꯝꯖꯤꯜꯂꯛꯄꯗꯒꯤ ꯃꯤꯑꯣꯏ ꯀꯌꯥ ꯁꯥꯐꯒꯗꯕ ꯃꯐꯝꯁꯤꯡꯗ ꯍꯣꯡꯗꯣꯛꯅꯔꯤ꯫ ꯍꯧꯖꯤꯛ ꯐꯥꯎꯕꯒꯤ ꯑꯣꯏꯅ ꯃꯤꯁꯤ ꯃꯤꯅꯥ ꯊꯣꯛꯄꯒꯤ ꯄꯥꯎ ꯂꯩꯇ꯭ꯔꯤ꯫ ꯑꯃꯔꯣꯝꯗ ꯅꯣꯅꯦ ꯗꯤꯁꯇ꯭ꯔꯤꯛꯇ ꯅꯣꯡ ꯂꯦꯞꯇꯅ ꯆꯨꯕꯗꯒꯤ ꯗꯤꯁꯇ꯭ꯔꯤꯛ ꯑꯁꯤ ꯐꯥꯎꯗꯨꯅ ꯆꯠꯂꯤꯕ ꯏꯝꯐꯥꯜ ꯖꯤꯔꯤꯕꯥꯝ ꯂꯝꯕꯤꯒꯤ ꯂꯨꯋꯥꯡꯆꯨꯝ ꯑꯃꯁꯨꯡ ꯔꯥꯡꯈꯨꯡ ꯚꯤꯂꯦꯖ ꯑꯅꯤꯒꯤ ꯃꯔꯛꯇ ꯂꯦꯟꯁ꯭ꯂꯥꯏꯗ ꯑꯃꯁꯨꯡ ꯃꯗꯁ꯭ꯂꯥꯏꯗ ꯊꯣꯛꯄꯗꯒꯤ ꯆꯠꯊꯣꯛ ꯆꯠꯁꯤꯟꯗ ꯆꯥꯎꯅ ꯈꯨꯗꯣꯡ ꯆꯥꯍꯟꯗ꯭ꯔꯦ ꯍꯥꯏꯔꯤ꯫ ꯍꯥꯏꯋꯦ ꯑꯁꯤ ꯐꯥꯎꯅꯍꯟꯅꯕꯒꯤꯗꯃꯛ ꯔꯣꯗ ꯀꯟꯁꯇ꯭ꯔꯛꯁꯟ ꯀꯝꯄꯦꯅꯤ ABCIꯒꯤ ꯋꯥꯔꯀꯔꯁꯤꯡꯅ ꯂꯦꯟꯁ꯭ꯂꯥꯏꯗ ꯑꯃꯗꯤ ꯃꯗꯁ꯭ꯂꯥꯏꯗ ꯑꯗꯨ ꯀꯣꯊꯣꯛꯄꯒꯤ ꯊꯕꯛ ꯆꯠꯊꯔꯤ꯫ ꯍꯥꯏꯋꯦ ꯃꯇꯦꯛ ꯑꯁꯤ ꯁꯦꯡꯗꯣꯛꯄꯗ ꯄꯨꯡ ꯈꯔ ꯆꯪꯈꯤꯒꯗꯕꯅ ꯂꯝꯕꯤꯗ ꯒꯥꯔꯤꯁꯤꯡ ꯄꯟꯗꯨꯅ ꯂꯩꯔꯤ ꯍꯥꯏꯔꯤ꯫ ꯆꯩꯔꯛ ꯑꯁꯤꯗ ꯇꯣꯡꯖꯩ ꯃꯔꯤꯜ ꯍꯥꯏꯅꯁꯨ ꯈꯪꯅꯕ ꯑꯣꯜ ꯀꯁꯥꯔ ꯔꯣꯗꯀꯤ ꯁꯔꯨꯛ ꯈꯔ ꯆꯤꯡ ꯅꯤꯡꯈꯥꯏꯔꯛꯄꯗꯒꯤ ꯆꯠꯊꯣꯛ ꯆꯠꯁꯤꯟꯗ ꯑꯄꯟꯕ ꯊꯣꯛꯂꯦ꯫ ꯆꯤꯡ ꯅꯤꯡꯈꯥꯏꯕ ꯑꯁꯤꯅ ꯃꯔꯝ ꯑꯣꯏꯔꯒ ꯅꯨꯡꯕꯥ, ꯈꯧꯄꯨꯝ ꯇꯝꯄꯥꯛ ꯑꯃꯗꯤ ꯖꯤꯔꯤꯕꯥꯝ ꯌꯧꯒꯗꯕ ꯂꯝꯕꯤꯁꯤꯡ ꯐꯥꯎꯅꯗ꯭ꯔꯦ꯫ ꯂꯝꯕꯤ ꯑꯁꯤꯗ ꯂꯥꯛꯇꯅꯕꯁꯨ ꯃꯔꯤ ꯂꯩꯅꯕ ꯑꯣꯊꯣꯔꯤꯇꯤꯁꯤꯡꯅ ꯈꯪꯍꯜꯂꯛꯂꯤ꯫ ꯑꯗꯨꯝ ꯑꯣꯏꯅꯃꯛ, ꯂꯝꯕꯤ ꯑꯁꯤ ꯁꯦꯡꯗꯣꯛꯄꯒꯤ ꯊꯕꯛ ꯑꯀꯟꯕ ꯃꯑꯣꯡꯗ ꯆꯠꯊꯔꯤ ꯍꯥꯏꯔꯤ꯫ ꯅꯥꯀꯜ ꯑꯃꯔꯣꯝꯗ, ꯆꯨꯔꯥꯆꯥꯟꯄꯨꯔ ꯗꯤꯁꯇ꯭ꯔꯤꯛꯇ ꯅꯣꯡ ꯀꯟꯅ ꯆꯨꯕꯗꯒꯤ ꯆꯤꯡ ꯅꯤꯡꯈꯥꯏꯔꯛꯄꯗ ꯃꯤꯑꯣꯏ ꯑꯃ ꯂꯩꯈꯤꯗ꯭ꯔꯦ ꯍꯥꯏꯔꯤ꯫ ꯊꯧꯗꯣꯛ ꯑꯁꯤ ꯉꯁꯤ ꯑꯌꯨꯛ ꯊꯣꯛꯈꯤꯕꯅꯤ꯫ ꯂꯩꯈꯤꯗ꯭ꯔꯕ ꯃꯤꯑꯣꯏ ꯑꯗꯨꯗꯤ ꯁꯣꯃꯤꯟꯊꯥꯡ, 25, ꯑꯄꯣꯛꯄ ꯄꯥꯎꯒꯤꯟ, ꯍꯦꯡꯂꯦꯞ ꯁꯕ ꯗꯤꯕꯤꯖꯟꯒꯤ ꯃꯅꯨꯡ ꯆꯟꯕ ꯑꯣꯜ ꯐꯥꯏꯁꯠ ꯚꯤꯂꯦꯖꯇꯒꯤꯅꯤ ꯍꯥꯏꯔꯤ꯫ ꯂꯩꯈꯤꯗ꯭ꯔꯕ ꯃꯤꯑꯣꯏ ꯑꯁꯤ ꯃꯍꯥꯛꯀꯤ ꯑꯄꯣꯛꯄꯒ ꯂꯣꯏꯅꯅ ꯃꯈꯣꯏꯒꯤ ꯐꯥꯔꯝꯗ ꯂꯩꯕ ꯂꯧꯇꯥꯡꯁꯪ ꯑꯃꯗ ꯑꯍꯤꯡ ꯌꯥꯔꯦꯛꯇꯨꯅ ꯂꯩꯈꯤꯕꯅꯤ꯫ ꯑꯗꯨꯕꯨ ꯉꯁꯤ ꯅꯣꯡꯉꯥꯜꯂꯝꯗꯥꯏꯗ ꯆꯨꯔꯛꯈꯤꯕ ꯑꯀꯟꯕ ꯅꯣꯡꯅ ꯃꯔꯝ ꯑꯣꯏꯔꯒ ꯆꯤꯡ ꯅꯤꯡꯈꯥꯏꯔꯛꯄꯒꯤ ꯊꯧꯗꯣꯛꯇ ꯃꯄꯥ ꯃꯆꯥ ꯑꯅꯤꯃꯛ ꯆꯦꯟꯊꯈꯤꯕꯗ ꯑꯄꯣꯛꯄ ꯍꯤꯡꯍꯧꯔꯒ ꯃꯆꯥꯅꯨꯄꯥꯅ ꯇꯨꯏꯂꯥ ꯇꯨꯔꯦꯜꯗ ꯇꯥꯁꯤꯟꯈꯤꯕꯗꯒꯤ ꯂꯩꯈꯤꯗꯕꯅꯤ ꯍꯥꯏꯔꯤ꯫ ꯄꯥꯎ ꯑꯗꯨ ꯇꯥꯕꯗꯒꯤ ꯃꯅꯥꯛ ꯅꯛꯄꯗ ꯂꯩꯕ ꯈꯨꯟꯖꯥꯁꯤꯡꯅ ꯂꯩꯈꯤꯗ꯭ꯔꯕ ꯁꯣꯃꯤꯟꯊꯥꯡ ꯊꯤꯕꯒꯤ ꯊꯕꯛ ꯆꯠꯊꯔꯤ꯫ ꯑꯗꯨꯝ ꯑꯣꯏꯅꯃꯛ ꯉꯁꯤ ꯅꯨꯃꯤꯠ ꯌꯨꯡꯕ ꯄꯨꯡ 12 ꯔꯣꯝ ꯇꯥꯕꯗ ꯁꯤꯅ ꯐꯪꯈꯤꯕꯅꯤ ꯍꯥꯏꯔꯤ꯫ MLA ꯈꯔꯗꯒꯤ ꯁꯦꯀ꯭ꯌꯨꯔꯤꯇꯤꯒꯤ ꯄꯥꯔꯁꯅꯦꯜꯁꯤꯡ ꯂꯧꯊꯣꯛꯈ꯭ꯔꯦ꯫ ꯍꯥꯟꯅꯒꯤ ꯆꯤꯐ ꯃꯤꯅꯤꯁꯇꯔ ꯑꯦꯟ ꯕꯤꯔꯦꯟꯗ ꯄꯤꯔꯝꯕ ꯁꯦꯀ꯭ꯌꯨꯔꯤꯇꯤ ꯄꯥꯔꯁꯅꯦꯜꯁꯤꯡꯒꯤ ꯃꯔꯛꯇ ꯈꯔ ꯂꯧꯊꯣꯛꯈ꯭ꯔꯕ ꯃꯇꯨꯡ ꯕꯤꯁꯅꯨꯄꯨꯔ ꯗꯤꯁꯇ꯭ꯔꯤꯛꯀꯤ ꯃꯅꯨꯡꯗ ꯂꯩꯕ MLA ꯊꯣꯉꯥꯝ ꯁꯥꯟꯇꯤ, ꯒꯣꯕꯤꯟꯗꯥꯁ ꯀꯣꯟꯊꯧꯖꯝ, ꯑꯦꯁ ꯄ꯭ꯔꯦꯝꯆꯟꯗ꯭ꯔ, ꯏꯔꯦꯡꯕꯝ ꯅꯥꯂꯤꯅꯤ, ꯇꯤ ꯔꯣꯕꯤꯟꯗ꯭ꯔꯣ, LDAꯒꯤ ꯆꯦꯌꯔꯃꯦꯟ ꯃꯣꯏꯔꯥꯡꯊꯦꯝ ꯑꯁꯤꯅꯤ ꯀꯨꯃꯥꯔ, ꯏꯝꯐꯥꯜ ꯏꯁ ꯗꯤꯁꯇ꯭ꯔꯤꯛꯀꯤ ꯊꯣꯉꯥꯝ ꯕꯤꯁ꯭ꯋꯖꯤꯠ, ꯊꯧꯕꯥꯜ ꯗꯤꯁꯇ꯭ꯔꯤꯛꯀꯤ ꯇꯤ.ꯑꯩꯆ. ꯔꯥꯙꯦꯁ꯭ꯌꯥꯝꯗ ꯄꯤꯔꯝꯕ ꯁꯦꯀ꯭ꯌꯨꯔꯤꯇꯤ ꯄꯥꯔꯁꯅꯦꯜ ꯈꯔ ꯂꯧꯊꯣꯛꯈ꯭ꯔꯦ ꯍꯥꯏꯔꯤ꯫ ꯉꯔꯥꯡ ꯕꯤꯁꯅꯨꯄꯨꯔ ꯗꯤꯁꯇ꯭ꯔꯤꯛꯀꯤ SP ꯀꯦ.ꯑꯩꯆ.ꯑꯦꯁ. ꯔꯕꯤꯀꯨꯃꯥꯔ IPSꯅ ꯊꯣꯛꯈꯤꯕ ꯑꯣꯔꯗꯔ ꯑꯃꯅ MLAꯁꯤꯡ ꯌꯥꯎꯅ ꯃꯤꯑꯣꯏ ꯈꯔꯗ ꯄꯤꯔꯝꯕ ꯄꯨꯂꯤꯁ ꯀꯟꯁꯇꯦꯕꯜ ꯃꯥꯄꯟ ꯑꯃꯗꯤ VDF personal 42, ꯄꯨꯟꯅ ꯄꯥꯔꯁꯅꯦꯜ 51 ꯂꯧꯊꯣꯛꯈꯤꯕꯒ ꯂꯣꯏꯅꯅ ꯕꯤꯁꯅꯨꯄꯨꯔ ꯗꯤꯁꯇ꯭ꯔꯤꯛ ꯄꯨꯂꯤꯁꯀꯤ ꯔꯤꯖꯥꯔꯚ ꯂꯥꯏꯟꯗ ꯈꯨꯗꯛꯇꯒꯤ ꯖꯣꯏꯟ ꯇꯧꯒꯗꯕꯅꯤ ꯍꯥꯏꯅ ꯈꯪꯍꯟꯈꯤꯕꯅꯤ ꯍꯥꯏꯔꯤ꯫ ꯃꯊꯛꯇ ꯄꯟꯈ꯭ꯔꯤꯕ MLAꯁꯤꯡ ꯑꯁꯤ ꯅꯠꯇꯅ ꯑꯩꯆ. ꯔꯥꯖꯦꯟ ꯀꯧꯕ ꯃꯤꯑꯣꯏ ꯑꯃꯗ ꯄꯤꯔꯝꯕ ꯄꯥꯔꯁꯅꯦꯜꯁꯨ ꯂꯧꯊꯣꯛꯄ ꯑꯗꯨꯗ ꯌꯥꯎꯔꯤ꯫ ꯃꯈꯣꯏꯁꯤꯡ ꯑꯁꯤꯒꯤ ꯃꯅꯨꯡꯗ MLA ꯑꯦꯁ. ꯄ꯭ꯔꯦꯝꯆꯟꯗ꯭ꯔꯗ ꯄꯤꯔꯝꯕ ꯄꯥꯔꯁꯅꯦꯜ 13 ꯂꯧꯊꯣꯛꯈꯤꯕꯒ ꯑꯁꯤꯅ ꯈ꯭ꯋꯥꯏꯗꯒꯤ ꯌꯥꯝꯅ ꯄꯥꯔꯁꯅꯦꯜ ꯂꯧꯊꯣꯛꯈꯤꯕ MLAꯁꯨ ꯑꯣꯏꯔꯤ꯫ ꯅꯥꯒꯥꯒꯤ ꯑꯣꯏꯅꯗꯤ UNCꯅ ꯋꯥ ꯉꯥꯡꯍꯟꯕ ꯆꯨꯝꯒꯅꯤ, ꯑꯇꯩ ꯀꯆꯥ ꯅꯥꯒꯥꯁꯤꯡꯅ ꯉꯥꯡꯕ ꯂꯧꯒꯗꯕ ꯅꯠꯇꯦ, ꯌꯪ ꯀꯨꯀꯤ꯫ ꯅꯥꯒꯥ ꯀꯝꯃ꯭ꯌꯨꯅꯤꯇꯤꯒꯤ ꯑꯣꯏꯕ ꯋꯥꯐꯝ ꯑꯃ ꯐꯣꯡꯗꯣꯛꯄꯗ ꯇꯥꯔꯕꯗꯤ ꯀꯝꯃ꯭ꯌꯨꯅꯤꯇꯤ ꯑꯁꯤꯒꯤ ꯑꯦꯄꯦꯛꯁ ꯕꯣꯗꯤ ꯑꯃ ꯑꯣꯏꯔꯤꯕ ꯌꯨꯅꯥꯏꯇꯦꯗ ꯅꯥꯒꯥ ꯀꯥꯎꯟꯁꯤꯜ, UNC ꯈꯛꯇꯅ ꯋꯥ ꯉꯥꯡꯕ ꯆꯨꯝꯒꯅꯤ, ꯃꯗꯨ ꯅꯠꯇꯅ ꯑꯇꯣꯞꯄ ꯅꯥꯒꯥꯁꯤꯡꯅ ꯄꯉꯥꯡ ꯉꯥꯡꯕꯗ ꯀꯨꯀꯤ ꯀꯝꯃ꯭ꯌꯨꯅꯤꯇꯤꯅ ꯂꯧꯒꯗꯕ ꯅꯠꯇꯦ ꯍꯥꯏꯅ ꯌꯪ ꯀꯨꯀꯤꯅ ꯐꯣꯡꯗꯣꯔꯛꯂꯤ꯫ ꯌꯪ ꯀꯨꯀꯤꯅ ꯊꯥꯗꯣꯔꯛꯄ ꯆꯦꯔꯣꯜ ꯑꯃꯗ ꯐꯨꯠꯍꯤꯜ ꯅꯥꯒꯥ ꯀꯣꯑꯣꯔꯗꯤꯅꯦꯁꯟ ꯀꯃꯤꯇꯤ, FNCꯅ ꯐꯣꯡꯗꯣꯔꯛꯈꯤꯕ ꯋꯥꯐꯝ ꯑꯃꯒꯤ ꯄꯥꯎꯈꯨꯝ ꯄꯤꯔꯗꯨꯅ ꯅꯥꯒꯥ ꯃꯤꯌꯥꯝꯒꯤ ꯃꯍꯨꯠ ꯁꯤꯟꯗꯨꯅ ꯋꯥ ꯉꯥꯡꯕꯗꯤ ꯀꯝꯃ꯭ꯌꯨꯅꯤꯇꯤ ꯑꯁꯤꯒꯤ ꯑꯦꯄꯦꯛꯁ ꯕꯣꯗꯤ ꯑꯃ ꯑꯣꯏꯔꯤꯕ ꯌꯨꯅꯥꯏꯇꯦꯗ ꯅꯥꯒꯥ ꯀꯥꯎꯟꯁꯤꯜ, UNC ꯈꯛꯇꯅ ꯄꯛꯆꯒꯅꯤ꯫ ꯃꯔꯝ ꯑꯗꯨꯅ ꯐꯨꯠꯍꯤꯜ ꯑꯣꯏꯒꯦꯔꯥ, ꯃꯣꯜ ꯍꯤꯜ ꯑꯣꯏꯒꯦꯔꯥ, ꯀꯆꯥ ꯅꯥꯒꯥꯁꯤꯡꯅ ꯄꯉꯥꯡ ꯉꯥꯡꯕꯗ ꯀꯨꯀꯤ ꯀꯝꯃ꯭ꯌꯨꯅꯤꯇꯤꯅ ꯂꯧꯒꯗꯕ ꯅꯠꯇꯦ ꯍꯥꯏꯔꯤ꯫ ꯆꯦꯔꯣꯜꯁꯤꯅ ꯍꯥꯏ, MNCꯅ ꯐꯣꯡꯗꯣꯛꯆꯔꯤꯕ ꯋꯥꯐꯝꯁꯤꯡ ꯑꯗꯨꯃꯛꯅ ꯃꯈꯣꯏꯒꯤ ꯑꯁꯦꯡꯕ ꯑꯃꯗꯤ ꯍꯧꯔꯛꯐꯝ ꯃꯌꯨꯝ ꯑꯁꯤ ꯆꯤꯡ ꯅꯠꯇꯦ, ꯃꯩꯇꯩꯗꯒꯤ ꯇꯣꯈꯥꯏ ꯇꯥꯔꯛꯂꯕ ꯃꯇꯨꯡ ꯀꯨꯀꯤ ꯍꯤꯜꯗ ꯃꯥꯏꯒ꯭ꯔꯦꯟ ꯇꯧꯔꯛꯄꯅꯤ ꯍꯥꯏꯕ ꯃꯁꯥꯅ ꯇꯥꯛꯂꯤ꯫ ꯃꯈꯣꯏꯅ ꯀꯨꯀꯤ ꯍꯤꯜꯗ ꯃꯥꯏꯒ꯭ꯔꯦꯟ ꯇꯧꯔꯛꯄ ꯃꯇꯝꯗ ꯃꯈꯣꯏ ꯃꯤꯇꯩ ꯃꯆꯤꯜ ꯃꯅꯥꯎꯗꯒꯤ ꯑꯣꯏꯗꯕ ꯑꯃꯗꯤ ꯃꯤꯅꯝꯕ ꯉꯥꯡꯕꯒꯤ ꯍꯩꯅꯕꯤ ꯑꯗꯨꯁꯨ ꯇꯝꯂꯒ ꯂꯥꯛꯈꯤꯕꯅꯤ ꯍꯥꯏꯕꯁꯨ ꯃꯌꯦꯛ ꯁꯦꯡꯂꯦ꯫ ꯑꯁꯤꯒꯨꯝꯕ ꯁꯥꯁꯤꯟꯅꯕ ꯅꯥꯒꯥꯁꯤꯡꯅ ꯈꯪꯕꯒ ꯂꯣꯏꯅꯅ ꯇ꯭ꯔꯥꯏꯕꯦꯜ ꯐ꯭ꯔꯦꯇꯔꯅꯤꯇꯤꯒꯤ ꯑꯣꯏꯅꯗꯤ ꯑꯃꯅ ꯑꯃꯕꯨ ꯏꯀꯥꯏ ꯈꯨꯝꯅꯕ ꯍꯥꯏꯕꯁꯤ ꯈ꯭ꯋꯥꯏꯗꯒꯤ ꯃꯔꯨ ꯑꯣꯏꯕꯅꯤ ꯍꯥꯏꯕꯁꯤ ꯈꯪꯒꯗꯕꯅꯤ ꯍꯥꯏꯔꯤ꯫ ꯃꯇꯝ ꯑꯃꯗ ꯑꯪꯒꯃꯤꯁꯤꯡꯅ ꯂꯤꯌꯥꯡꯃꯩꯁꯤꯡꯕꯨ ꯇꯛꯈꯥꯏꯅꯕ ꯍꯣꯠꯅꯔꯛꯄꯗ ꯃꯇꯝꯗ ꯃꯈꯣꯏꯕꯨ ꯉꯥꯛꯄꯤ ꯁꯦꯟꯕꯤꯈꯤꯕ ꯑꯗꯨ ꯀꯨꯀꯤ ꯀꯝꯃ꯭ꯌꯨꯅꯤꯇꯤꯅꯤ ꯍꯥꯏꯕꯁꯤ ꯀꯥꯎꯗꯕ ꯐꯩ꯫ ꯍꯧꯖꯤꯛ ꯃꯅꯤꯄꯨꯔꯗ ꯀꯨꯀꯤ ꯑꯃꯁꯨꯡ ꯃꯤꯇꯩ ꯑꯅꯤꯒꯤ ꯃꯔꯛꯇ ꯃꯨꯛꯅꯕ ꯐꯤꯚꯝ ꯑꯃ ꯂꯩꯔꯤꯕ ꯃꯇꯝ ꯑꯁꯤꯗ ꯂꯤꯌꯥꯡꯃꯩꯁꯤꯡꯅ ꯅꯥꯀꯜ ꯑꯃꯗ ꯇꯣꯡꯂꯒ ꯋꯥ ꯉꯥꯡꯕ ꯑꯁꯤꯡꯕꯒꯤ ꯊꯧꯑꯣꯡ ꯅꯠꯇꯦ꯫ NSCN-IMꯅ ꯃꯅꯤꯄꯨꯔꯒꯤ ꯅꯥꯒꯥ ꯑꯦꯔꯤꯌꯥꯗ ꯃꯈꯣꯏꯒꯤ ꯁꯤꯖꯐꯥꯌꯔ ꯑꯦꯛꯁꯇꯦꯟ ꯇꯧꯗꯨꯅ ꯗꯦꯖꯤꯒꯅꯦꯇꯦꯗ ꯀꯦꯝꯞꯁꯤꯡ ꯊꯝꯕꯗꯤ ꯌꯥꯔꯒ ꯀꯨꯀꯤ ꯑꯦꯔꯤꯌꯥꯗ ꯁꯨꯒꯤ ꯀꯦꯝꯞꯁꯤꯡ ꯊꯝꯕꯗ ꯅꯈꯣꯏꯅ ꯑꯊꯤꯡꯕ ꯄꯤꯕꯒꯤ ꯍꯛ ꯂꯩꯇꯦ ꯍꯥꯏꯅꯁꯨ ꯐꯣꯡꯗꯣꯔꯛꯂꯤ꯫ ꯒꯥꯔꯤ ꯍꯨꯔꯥꯟꯕ ꯑꯃ ꯍꯨꯔꯥꯟꯈꯤꯕ ꯒꯥꯔꯤ ꯑꯍꯨꯝ ꯐꯥꯒꯠꯄ ꯉꯝꯈ꯭ꯔꯦ꯫ ꯃꯅꯤꯄꯨꯔ ꯄꯨꯂꯤꯁꯀꯤ ꯀꯥꯡꯕꯨꯅ ꯉꯔꯥꯡ ꯒꯥꯔꯤ ꯍꯨꯔꯥꯟꯕ ꯃꯤꯑꯣꯏ ꯑꯃ ꯃꯍꯥꯛꯅ ꯍꯨꯔꯥꯟꯈꯤꯕ ꯔꯦꯖꯤꯁꯇ꯭ꯔꯦꯁꯟ ꯅꯝꯕꯔ ꯌꯥꯎꯗꯕ ꯑꯉꯧꯕ ꯃꯆꯨꯒꯤ ꯍꯣꯟꯗꯥ ꯑꯦꯛꯇꯤꯚꯥ ꯑꯃꯒ ꯀꯣꯟꯅꯅ ꯐꯥꯔꯦ ꯍꯥꯏꯔꯤ꯫ ꯐꯥꯔꯕ ꯃꯤꯑꯣꯏ ꯑꯁꯤꯒꯤ ꯃꯃꯤꯡ ꯐꯨꯟꯗ꯭ꯔꯩꯃꯌꯨꯝ ꯔꯦꯒꯥꯟ, 24 ꯀꯧꯏ꯫ ꯊꯧꯕꯥꯜ ꯗꯤꯁꯇ꯭ꯔꯤꯛꯀꯤ ꯂꯤꯂꯣꯡ ꯄꯨꯂꯤꯁꯀꯤ ꯃꯅꯨꯡ ꯆꯟꯅ ꯂꯤꯂꯣꯡ ꯃꯌꯥꯏ ꯂꯩꯀꯥꯏꯗꯒꯤꯅꯤ ꯍꯥꯏꯔꯤ꯫ ꯃꯈꯥ ꯇꯥꯅ ꯍꯧꯈꯤꯕ ꯖꯨꯂꯥꯏ 14ꯗ ꯄꯨꯂꯤꯁꯀꯤ ꯀꯥꯡꯕꯨꯅ ꯊꯤꯖꯤꯟ ꯍꯨꯝꯖꯤꯟꯕꯒꯤ ꯊꯕꯛ ꯆꯠꯊꯕ ꯃꯇꯝꯗ ꯍꯨꯔꯥꯟꯈꯤꯕ ꯒꯥꯔꯤ ꯑꯍꯨꯝ, ꯕꯖꯥꯖ ꯄꯜꯁꯔ ꯑꯃ, ꯍꯣꯟꯗꯥ ꯑꯦꯛꯇꯤꯚꯥ ꯑꯍꯨꯝꯁꯨ ꯂꯤꯂꯣꯡ ꯄꯨꯂꯤꯁ ꯁ꯭ꯇꯦꯁꯟꯒꯤ ꯃꯅꯨꯡ ꯆꯟꯅ ꯂꯤꯂꯣꯡ ꯑꯥꯂꯤꯌꯥ ꯂꯝꯈꯥꯏꯗꯒꯤ ꯐꯪꯕ ꯉꯝꯂꯦ ꯍꯥꯏꯔꯤ꯫ ꯁꯦꯟꯁꯁꯀꯤ ꯊꯕꯛꯁꯤꯡ ꯒꯚꯔꯅꯔꯗ ꯈꯪꯍꯟꯈ꯭ꯔꯦ꯫ ꯃꯊꯪ ꯆꯍꯤ 2026ꯀꯤ ꯑꯦꯄ꯭ꯔꯤꯜ ꯊꯥꯗꯒꯤ ꯍꯧꯗꯨꯅ ꯄꯥꯡꯊꯣꯛꯅꯕ ꯊꯧꯔꯥꯡ ꯇꯧꯔꯤꯕ ꯁꯦꯟꯁꯁ 2027ꯀ ꯃꯔꯤ ꯂꯩꯅꯅ ꯃꯅꯤꯄꯨꯔꯗ ꯂꯧꯈꯠꯂꯤꯕ ꯊꯕꯛꯁꯤꯡꯒꯤ ꯃꯇꯥꯡꯗ ꯃꯔꯤꯛ ꯆꯨꯝꯅ ꯒꯚꯔꯅꯔ ꯑꯖꯣꯏ ꯀꯨꯃꯥꯔ ꯚꯜꯂꯥꯗ ꯈꯪꯍꯟꯈ꯭ꯔꯦ꯫ ꯏꯝꯐꯥꯜꯒꯤ ꯔꯥꯖ ꯚꯕꯟꯗ ꯉꯁꯤ ꯁꯦꯟꯁꯁ ꯑꯣꯄꯔꯦꯁꯟ ꯃꯅꯤꯄꯨꯔꯒꯤ ꯗꯥꯏꯔꯦꯛꯇꯔ Th ꯆꯤꯇ꯭ꯔꯅ ꯒꯚꯔꯅꯔ ꯑꯖꯣꯏ ꯀꯨꯃꯥꯔ ꯚꯜꯂꯥꯒ ꯎꯅꯗꯨꯅ ꯂꯩꯕꯥꯛ ꯁꯤꯟꯕ ꯊꯨꯡꯅ ꯀꯨꯝꯖꯥ 2027ꯇ ꯃꯤꯀꯣꯛ ꯊꯤꯒꯗꯧꯔꯤꯕ ꯑꯁꯤꯒ ꯃꯔꯤ ꯂꯩꯅꯅ ꯃꯅꯤꯄꯨꯔꯒꯤ ꯑꯣꯏꯅꯁꯨ ꯗꯤꯄꯥꯔꯠꯃꯦꯟꯠ ꯑꯁꯤꯅ ꯂꯧꯈꯠꯂꯤꯕ ꯊꯕꯛ ꯊꯧꯔꯝꯁꯤꯡ ꯃꯔꯤꯛ ꯆꯨꯝꯅ ꯄꯥꯎꯗꯝꯗꯨꯅ ꯈꯪꯍꯟꯈꯤ꯫ ꯃꯤꯀꯣꯛ ꯊꯤꯒꯗꯧꯔꯤꯕ ꯑꯁꯤꯒꯤ ꯃꯇꯥꯡꯗ ꯊꯕꯛ ꯊꯧꯔꯝ ꯂꯧꯈꯠꯄꯗ ꯁ꯭ꯇꯦꯠ ꯑꯁꯤꯒꯤ ꯑꯣꯏꯅ ꯃꯥꯌꯣꯛꯅꯔꯤꯕ ꯈꯨꯗꯣꯡꯆꯥꯗꯕ ꯀꯌꯥ ꯗꯥꯏꯔꯦꯛꯇꯣꯔꯦꯠ ꯑꯁꯤꯅ ꯃꯥꯌꯣꯛꯅꯔꯤꯕ ꯑꯁꯤꯒꯤ ꯃꯇꯥꯡꯗꯁꯨ ꯒꯚꯔꯅꯔꯗ ꯈꯪꯍꯟꯕꯒ ꯂꯣꯏꯅꯅ ꯈꯨꯗꯣꯡꯆꯥꯗꯕꯁꯤꯡ ꯑꯁꯤ ꯂꯩꯍꯟꯗꯅꯕ ꯊꯕꯛ ꯂꯧꯈꯠꯄꯤꯅꯕ ꯒꯚꯔꯅꯔꯗ ꯇꯛꯁꯤꯟꯈꯤ꯫ ꯃꯅꯤꯄꯨꯔꯗ ꯃꯤꯀꯣꯛ ꯊꯤꯕꯒꯤ ꯊꯕꯛ ꯆꯠꯊꯕꯗ ꯑꯄꯟꯕ ꯑꯌꯦꯠꯄ ꯂꯩꯍꯟꯗꯅꯕ ꯂꯩꯉꯥꯛꯀꯤ ꯃꯥꯏꯀꯩꯗꯒꯤ ꯄꯥꯏꯈꯠꯄ ꯌꯥꯕ ꯊꯕꯛ ꯂꯧꯈꯠꯀꯅꯤ ꯍꯥꯏꯕꯒꯤ ꯊꯥꯖꯕ ꯒꯚꯔꯅꯔ ꯑꯖꯣꯏ ꯀꯨꯃꯥꯔ ꯚꯜꯂꯥꯅ ꯗꯥꯏꯔꯦꯛꯇꯔ ꯑꯁꯤꯗ ꯄꯤꯈꯤ꯫ ꯃꯅꯤꯄꯨꯔꯗ ꯑꯍꯥꯟꯕ ꯑꯣꯏꯅ Vehicle Inspection and Certification Centre ꯍꯥꯡꯂꯒꯅꯤ꯫ Minister of Road Transport and Highways, Government of Indiaꯒꯤ ꯁꯦꯟꯊꯪ ꯃꯈꯥꯗ ꯂꯨꯄꯥ 14 ꯀ꯭ꯔꯣꯔ 25 ꯂꯥꯈ ꯆꯪꯅ ꯃꯅꯤꯄꯨꯔꯗ ꯑꯍꯥꯟꯕ ꯑꯣꯏꯅ ꯂꯝꯂꯥꯏ ꯀꯦꯟꯗ꯭ꯔꯒꯤ ꯇꯦꯔꯥꯃꯈꯣꯡꯗ Vehicle Inspection and Certification, INC Centre ꯅꯠꯇ꯭ꯔꯒ ꯑꯣꯇꯣꯃꯦꯇꯦꯗ ꯇꯦꯁꯇꯤꯡ ꯁ꯭ꯇꯦꯁꯟ, ATS ꯑꯃ ꯁꯦꯝꯒꯠꯂꯒꯅꯤ꯫ ꯗꯥꯏꯔꯦꯛꯇꯣꯔꯦꯠ ꯑꯣꯐ ꯇ꯭ꯔꯥꯟꯁꯄꯣꯔꯠꯀꯤ ꯗꯥꯏꯔꯦꯛꯇꯔꯅ ꯊꯥꯗꯣꯔꯛꯄ ꯆꯦꯔꯣꯜ ꯑꯃꯗ ꯔꯣꯗ ꯁꯦꯐꯇꯤ ꯑꯣꯏꯅꯕ ꯄꯥꯟꯗꯝꯗ ꯁꯦꯝꯒꯠꯀꯗꯧꯔꯤꯕ ꯁꯦꯟꯇꯔ ꯑꯁꯤꯒꯤ ꯃꯇꯥꯡꯗ Ministry of Road Transport and Highways, Government of India, Manipur ꯂꯩꯉꯥꯛꯀꯤ ꯇ꯭ꯔꯥꯟꯁꯄꯣꯔꯠ ꯗꯤꯄꯥꯔꯠꯃꯦꯟꯠ ꯑꯃꯁꯨꯡ International Centre for Automotive Technology, ICAT ꯑꯍꯨꯝꯒꯤ ꯃꯔꯛꯇ ꯉꯁꯤ ꯑꯦꯒ꯭ꯔꯤꯃꯦꯟꯠ ꯑꯃ ꯈꯨꯌꯦꯛ ꯄꯤꯅꯈ꯭ꯔꯦ꯫ ꯂꯝꯂꯥꯏ ꯀꯦꯟꯗ꯭ꯔꯒꯤ ꯇꯦꯔꯥꯃꯈꯣꯡꯗ ꯁꯦꯝꯒꯠꯀꯗꯧꯔꯤꯕ ꯁꯦꯟꯇꯔ ꯑꯁꯤ ꯂꯦꯟ ꯑꯅꯤ ꯊꯣꯛꯅ ꯁꯝꯒꯅꯤ꯫ ꯂꯦꯟ ꯑꯃꯅ ꯂꯥꯏꯠ ꯃꯣꯇꯣꯔ ꯚꯦꯍꯤꯀꯜꯒꯤ ꯑꯣꯏꯔꯒ ꯑꯃꯅ ꯍꯦꯚꯤ ꯃꯣꯇꯣꯔ ꯚꯦꯍꯤꯀꯜꯒꯤ ꯑꯣꯏꯒꯅꯤ꯫ ꯊꯧꯔꯥꯡ ꯑꯁꯤ ꯅꯦꯁꯅꯦꯜ ꯁꯦꯐꯇꯤ ꯁ꯭ꯇꯦꯟꯗꯔꯗꯀꯤ ꯃꯈꯥꯗ ꯅꯤꯌꯣꯝ ꯆꯨꯝꯅ ꯒꯥꯔꯤ ꯊꯧꯅꯕ, ꯂꯝꯕꯤꯒꯤ ꯈꯨꯗꯣꯡꯊꯤꯕ ꯊꯧꯗꯣꯛꯁꯤꯡ ꯍꯟꯊꯍꯟꯅꯕ ꯑꯃꯗꯤ ꯏꯀꯣ ꯐ꯭ꯔꯦꯟꯂꯤ ꯄ꯭ꯔꯦꯛꯇꯤꯁꯁꯤꯡ ꯆꯠꯊꯅꯕ ꯄꯥꯟꯗꯝꯗ ꯍꯥꯡꯗꯣꯛꯀꯗꯕꯅꯤ ꯍꯥꯏꯔꯤ꯫ ꯀꯨꯝꯖꯥ 2023ꯒꯤ ꯁꯦꯞꯇꯦꯝꯕꯔ 12ꯗ Ministry of Road Transport and Highwaysꯅ ꯊꯣꯛꯈꯤꯕ ꯅꯣꯇꯤꯐꯤꯀꯦꯁꯟ ꯑꯃꯒꯤ ꯃꯇꯨꯡ ꯏꯟꯅ ꯑꯣꯇꯣꯃꯦꯇꯦꯗ ꯇꯦꯁꯇꯤꯡ ꯁ꯭ꯇꯦꯁꯟꯁꯤꯡꯒꯤ ꯈꯨꯠꯊꯥꯡꯗ ꯀꯃꯔꯁꯤꯌꯦꯜ ꯚꯦꯍꯤꯀꯜꯁꯤꯡ ꯑꯃꯗꯤ ꯂꯥꯏꯠ ꯚꯦꯍꯤꯀꯜꯁꯤꯡꯒꯤ ꯐꯤꯠꯅꯦꯁ ꯇꯦꯁ ꯇꯧꯕ ꯍꯥꯏꯕꯁꯤ ꯇꯉꯥꯏ ꯐꯗꯦ꯫ ꯋꯥꯐꯝ ꯑꯁꯤ ꯂꯩꯕꯅ ꯃꯅꯤꯄꯨꯔꯗꯁꯨ ꯍꯥꯏꯔꯤꯕ ꯁꯦꯟꯇꯔ ꯅꯠꯇ꯭ꯔꯒ ꯁ꯭ꯇꯦꯁꯟ ꯑꯁꯤ ꯁꯦꯝꯒꯠꯅꯕ ꯊꯧꯔꯥꯡ ꯂꯧꯈꯠꯂꯛꯄꯅꯤ꯫ ꯍꯧꯖꯤꯛꯃꯛꯀꯤ ꯑꯣꯏꯅꯗꯤ ꯐꯤꯠꯅꯦꯁ ꯁꯥꯔꯇꯤꯐꯤꯀꯦꯠ ꯑꯁꯤ ꯆꯨꯝꯅꯒꯤ ꯈꯨꯠꯅ ꯏꯕ ꯆꯦꯔꯣꯜ ꯑꯃ ꯃꯔꯤ ꯂꯩꯅꯕ ꯗꯤꯁꯇ꯭ꯔꯤꯛ ꯇ꯭ꯔꯥꯟꯁꯄꯣꯔꯠ ꯑꯣꯐꯤꯁꯥꯔꯁꯤꯡꯅ ꯄꯤꯔꯤ꯫ ꯂꯨꯄꯥ 14 ꯀ꯭ꯔꯣꯔ 25 ꯂꯥꯈ ꯆꯪꯅ ꯂꯝꯂꯥꯏꯒꯤ ꯇꯦꯔꯥꯃꯈꯣꯡꯗ ꯁꯦꯝꯒꯠꯀꯗꯧꯔꯤꯕ Vehicle Inspection and Certification Centre ꯅꯠꯇ꯭ꯔꯒ ꯑꯣꯇꯣꯃꯦꯇꯦꯗ ꯇꯦꯁꯇꯤꯡ ꯁ꯭ꯇꯦꯁꯟ ꯑꯁꯤꯗ ꯍꯦꯚꯤ ꯚꯦꯍꯤꯀꯜꯁꯤꯡ ꯑꯃꯗꯤ ꯂꯥꯏꯠ ꯚꯦꯍꯤꯀꯜ ꯈꯨꯗꯤꯡꯃꯛꯀꯤ brake efficiency, emission level, headlight alignment, suspension performance ꯑꯃꯗꯤ ꯆꯦꯁꯤꯁ ꯀꯟꯗꯤꯁꯟꯅꯆꯤꯡꯕ ꯄꯨꯝꯅꯃꯛ ꯆꯦꯛ ꯇꯧꯔꯕ ꯃꯇꯨꯡ ꯒꯥꯔꯤ ꯑꯗꯨꯒꯤ ꯐꯤꯠꯅꯦꯁ ꯁꯥꯔꯇꯤꯐꯤꯀꯦꯠ ꯄꯤꯒꯗꯕꯅꯤ꯫ ꯒꯨꯝ ꯃꯅꯤꯄꯨꯔꯗꯁꯨ NRCꯒ ꯏꯂꯦꯛꯇꯣꯔꯦꯜ ꯔꯤꯚꯤꯖꯟꯒꯤ ꯊꯕꯛꯇ ꯄꯨꯟꯅ ꯆꯠꯃꯤꯟꯅꯕ ꯆꯨꯝꯒꯅꯤ꯫ ꯑꯁꯥꯝꯗ ꯄꯥꯡꯊꯣꯛꯀꯗꯧꯔꯤꯕ ꯏꯂꯦꯛꯇꯣꯔꯦꯜ ꯔꯣꯜꯒꯤ ꯁ꯭ꯄꯦꯁꯤꯌꯦꯜ ꯏꯟꯇꯦꯟꯁꯤꯚ ꯔꯤꯚꯤꯖꯟ, SIRꯒꯤ ꯊꯕꯛꯀ ꯅꯦꯁꯅꯦꯜ ꯔꯦꯖꯤꯁꯇꯔ ꯑꯣꯐ ꯁꯤꯇꯤꯖꯟ, NRCꯒꯤ ꯊꯕꯛꯀ ꯄꯨꯟꯅ ꯆꯠꯃꯤꯟꯅꯅꯕ ꯑꯁꯥꯝ ꯂꯩꯉꯥꯛꯅ ꯏꯂꯦꯛꯁꯟ ꯀꯃꯤꯁꯟ ꯑꯣꯐ ꯏꯟꯗꯤꯌꯥ, ECIꯗ ꯇꯛꯁꯤꯟꯈ꯭ꯔꯦ꯫ ꯍꯥꯏꯔꯤꯕ ꯋꯥꯐꯝ ꯑꯁꯤꯃꯛ ꯃꯅꯤꯄꯨꯔꯗꯁꯨ ꯄꯥꯡꯊꯣꯛꯀꯗꯧꯔꯤꯕ ꯏꯂꯦꯛꯇꯣꯔꯦꯜ ꯔꯤꯚꯤꯖꯟꯒꯤ ꯊꯕꯛꯀ NRCꯒꯤ ꯊꯕꯛꯀ ꯄꯨꯟꯅ ꯆꯠꯃꯤꯟꯅꯅꯕ ꯊꯕꯛ ꯂꯧꯈꯠꯍꯧꯕ ꯆꯨꯝꯒꯅꯤ꯫ ꯑꯁꯥꯝ ꯒꯚꯔꯟꯃꯦꯟꯠꯀꯤ ꯃꯥꯏꯀꯩꯗꯒꯤ ꯁ꯭ꯇꯦꯠ ꯑꯁꯤꯗ ꯄꯥꯡꯊꯣꯛꯀꯗꯧꯔꯤꯕ ꯏꯂꯦꯛꯇꯣꯔꯦꯜ ꯔꯣꯜꯒꯤ ꯁ꯭ꯄꯦꯁꯤꯌꯦꯜ ꯏꯟꯇꯦꯟꯁꯤꯚ ꯔꯤꯚꯤꯖꯟ, SIRꯒ NRCꯒ ꯊꯕꯛꯀ ꯄꯨꯟꯅ ꯇꯧꯃꯤꯟꯅꯅꯕ ꯏꯂꯦꯛꯁꯟ ꯀꯃꯤꯁꯟ ꯑꯣꯐ ꯏꯟꯗꯤꯌꯥꯗ ꯇꯛꯁꯤꯟꯈꯤꯕ ꯑꯗꯨ ꯚꯣꯇꯔ ꯂꯤꯁ ꯑꯞꯗꯦꯠ ꯇꯧꯕ ꯃꯇꯝꯗ ꯁ꯭ꯇꯦꯠ ꯑꯁꯤꯗ ꯂꯩꯔꯝꯕ ꯃꯤꯇꯣꯞꯁꯤꯡ ꯃꯁꯛ ꯃꯃꯤꯡ ꯆꯞ ꯆꯥꯅ ꯈꯪꯗꯣꯛꯄꯒ ꯂꯣꯏꯅꯅ ꯑꯁꯥꯝꯒꯤ ꯑꯁꯦꯡꯕ ꯔꯦꯁꯤꯗꯦꯟꯠꯁꯤꯡꯕꯨ ꯏꯂꯦꯛꯇꯣꯔꯦꯜ ꯔꯣꯜꯗ ꯍꯥꯞꯆꯤꯜꯍꯧꯅꯕ ꯑꯗꯨꯒ ꯃꯤꯇꯣꯞꯀꯤ ꯃꯤꯡ ꯌꯥꯎꯔꯝꯂꯒ ꯂꯧꯊꯣꯛꯅꯕ ꯄꯥꯟꯗꯝꯗ ꯇꯛꯁꯤꯟꯈꯤꯕꯅꯤ ꯍꯥꯏꯔꯤ꯫ ꯃꯁꯛ ꯃꯃꯤꯡ ꯇꯥꯛꯊꯣꯛꯅꯤꯡꯗꯕ ꯃꯅꯤꯄꯨꯔꯗꯒꯤ ꯑꯣꯐꯤꯁꯥꯔ ꯈꯔꯅ ꯄꯥꯎꯆꯦ ꯑꯁꯤꯗ ꯐꯣꯡꯗꯣꯔꯛꯄꯗ ꯑꯁꯥꯝ ꯂꯩꯉꯥꯛꯅ ꯂꯧꯈꯠꯂꯛꯂꯤꯕ ꯈꯣꯡꯊꯥꯡ ꯑꯁꯤ ꯑꯆꯨꯝꯕ ꯈꯣꯡꯊꯥꯡ ꯑꯣꯏꯕꯗ ꯅꯠꯇꯅ ꯃꯁꯤꯃꯛ ꯃꯅꯤꯄꯨꯔꯗꯁꯨ ꯄꯥꯡꯊꯣꯛꯍꯧꯕ ꯆꯨꯝꯒꯅꯤ꯫ ꯃꯔꯝꯗꯤ ꯃꯅꯤꯄꯨꯔꯗꯁꯨ NRC ꯃꯄꯨꯡ ꯐꯥꯅ ꯆꯠꯅꯍꯟꯗꯨꯅ ꯏꯟꯗꯤꯌꯥꯒꯤ ꯑꯁꯦꯡꯕ ꯁꯤꯇꯤꯖꯟꯅ ꯀꯅꯥꯅꯣ ꯑꯗꯨꯒ ꯃꯤꯇꯣꯞꯅ ꯀꯅꯥꯅꯣ ꯍꯥꯏꯕ ꯃꯌꯦꯛ ꯁꯦꯡꯅ ꯈꯪꯗꯣꯛꯇꯨꯅ ꯄꯥꯡꯊꯣꯛꯀꯗꯧꯔꯤꯕ ꯏꯂꯦꯛꯇꯣꯔꯦꯜ ꯔꯣꯜ ꯔꯤꯚꯤꯖꯟꯒꯤ ꯊꯕꯛ ꯑꯁꯤꯒ ꯄꯨꯟꯅ ꯆꯠꯃꯤꯟꯅꯗꯨꯅ ꯁ꯭ꯇꯦꯠ ꯑꯁꯤꯒꯤ ꯑꯁꯦꯡꯕ ꯔꯦꯁꯤꯗꯦꯟꯠ ꯈꯛꯇꯒꯤ ꯑꯣꯏꯕ ꯌꯥꯝꯅ ꯇꯔꯪ ꯇꯔꯪꯕ ꯚꯣꯇꯔ ꯂꯤꯁ꯭ꯠ ꯑꯃ ꯁꯦꯝꯍꯧꯕ ꯆꯨꯝꯒꯅꯤ꯫ ꯃꯔꯝꯗꯤ NRC ꯆꯠꯊꯗꯨꯅ ꯃꯁꯤꯒꯤ ꯔꯤꯄꯣꯔꯠ ꯑꯗꯨ ꯑꯃꯨꯛꯇꯪ ꯄꯕ꯭ꯂꯤꯁ ꯇꯧꯍꯧꯔꯕꯗꯤ ꯏꯂꯦꯛꯇꯣꯔꯦꯜ ꯔꯤꯚꯤꯖꯟꯒꯤ ꯊꯕꯛ ꯆꯠꯊꯔꯛꯄ ꯚꯦꯂꯤꯗ ꯑꯣꯏꯕ ꯁꯤꯇꯤꯖꯟꯁꯤꯞ ꯑꯃꯒꯤ ꯗꯣꯀꯨꯃꯦꯟꯠꯁꯤꯡ ꯄꯤꯕ ꯉꯝꯒꯗꯧꯔꯤꯕꯅꯤ ꯍꯥꯏꯕ ꯋꯥꯐꯝ ꯊꯝꯂꯛꯂꯤ꯫ ꯑꯦꯖꯦꯟꯁꯤꯒꯤ ꯄꯥꯎ ꯑꯃꯒꯤ ꯃꯇꯨꯡ ꯏꯟꯅ, ꯁꯨꯄ꯭ꯔꯤꯝ ꯀꯣꯔꯠꯀꯤ ꯃꯤꯠꯌꯦꯡ ꯃꯈꯥꯗ ꯑꯁꯥꯝꯗ ꯂꯩꯔꯤꯕ ꯃꯤꯇꯣꯞꯀꯤ ꯋꯥꯊꯣꯛ ꯑꯁꯤ ꯀꯣꯛꯍꯟꯕ ꯉꯝꯅꯕ ꯁ꯭ꯇꯦꯠ ꯑꯁꯤꯗ NRCꯒꯤ ꯊꯕꯛ ꯀꯨꯝꯖꯥ 2019ꯒ ꯂꯣꯏꯁꯤꯟꯈꯤꯕꯅꯤ꯫ ꯑꯗꯨꯕꯨ ꯐꯥꯏꯅꯦꯜ ꯗ꯭ꯔꯥꯐ ꯐꯣꯡꯂꯛꯄꯗ ꯃꯤꯑꯣꯏ ꯀ꯭ꯔꯣꯔ 3.3ꯒꯤ ꯃꯅꯨꯡꯗ ꯃꯤꯑꯣꯏ ꯂꯥꯈ 19.6ꯀꯤ ꯃꯤꯡ ꯂꯧꯊꯣꯔꯛꯈꯤ꯫ ꯑꯃꯗꯤ ꯃꯁꯤꯒꯤ ꯃꯇꯥꯡꯗ ꯉꯁꯤ ꯐꯥꯎꯕ ꯆꯞ ꯆꯥꯅ ꯔꯦꯖꯤꯁꯇꯔ ꯖꯦꯅꯔꯦꯜ ꯑꯣꯐ ꯏꯟꯗꯤꯌꯥꯅ ꯐꯣꯔꯃꯦꯜ ꯑꯣꯏꯅ ꯂꯤꯁ꯭ꯠ ꯑꯁꯤ ꯅꯣꯇꯤꯐꯥꯏ ꯇꯧꯗꯅ ꯂꯩꯕꯗ BJPꯅ ꯂꯨꯆꯤꯡꯕ ꯑꯁꯥꯝ ꯂꯩꯉꯥꯛꯅ ꯄꯦꯟꯗꯕ ꯂꯩꯕꯅꯤ꯫ ꯀꯨꯝꯖꯥ 2019ꯒꯤ NRCꯒꯤ ꯐꯥꯏꯅꯦꯜ ꯗ꯭ꯔꯥꯐ ꯑꯗꯨ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯅ ꯄꯦꯟꯗꯕ ꯋꯥꯐꯝ ꯐꯣꯡꯗꯣꯛꯄꯒ ꯂꯣꯏꯅꯅ ꯗ꯭ꯔꯥꯐ ꯔꯣꯜ ꯑꯗꯨꯗ ꯑꯁꯥꯝꯒꯤ ꯌꯦꯜꯍꯧꯃꯤ ꯂꯥꯈ ꯀꯌꯥ ꯑꯔꯥꯟꯕ ꯃꯑꯣꯡꯗ ꯂꯧꯊꯣꯔꯛꯂꯒ ꯃꯤꯇꯣꯞ ꯐꯣꯔꯦꯅꯔ ꯈꯔꯕꯨꯅ ꯍꯥꯞꯆꯤꯜꯂꯛꯂꯦ꯫ ꯍꯧꯖꯤꯛ ꯍꯧꯖꯤꯛ ꯑꯁꯣꯏꯕ ꯑꯁꯤ ꯆꯨꯝꯊꯣꯛꯅꯕ ꯁ꯭ꯇꯦꯠ ꯂꯩꯉꯥꯛꯅ ꯔꯤ-ꯚꯦꯔꯤꯐꯤꯀꯦꯁꯟꯒꯤ ꯊꯕꯛ ꯆꯠꯊꯔꯤ꯫ ꯄ꯭ꯔꯣꯁꯦꯁ ꯑꯁꯤ ꯆꯥꯗ 20ꯅ ꯕꯣꯔꯗꯔ ꯑꯦꯔꯤꯌꯥꯗ ꯂꯩꯕ ꯗꯤꯁꯇ꯭ꯔꯤꯛꯁꯤꯡꯗ ꯆꯠꯊꯔꯒ ꯆꯥꯗ 10 ꯑꯃꯅ ꯑꯇꯩ ꯃꯐꯝꯁꯤꯡꯗ ꯆꯠꯊꯕꯅꯤ꯫ ꯃꯁꯤꯒꯤ ꯊꯕꯛ ꯃꯄꯨꯡ ꯐꯥꯅ ꯂꯣꯏꯁꯤꯟꯗ꯭ꯔꯤꯕ ꯐꯥꯎꯕ NRCꯒꯤ ꯐꯥꯏꯅꯦꯜ ꯚꯔꯖꯟ ꯑꯃꯠꯇ ꯌꯥꯕ ꯉꯝꯂꯣꯏ ꯍꯥꯏꯅ ꯆꯤꯐ ꯃꯤꯅꯤꯁꯇꯔꯅ ꯐꯣꯡꯗꯣꯛꯄ ꯂꯩꯈ꯭ꯔꯕꯅꯤ꯫ ꯍꯧꯖꯤꯛ ꯆꯠꯊꯔꯤꯕ NRCꯒꯤ ꯄ꯭ꯔꯣꯁꯦꯁ ꯑꯁꯤ ꯆꯍꯤ ꯑꯁꯤꯒꯤ ꯑꯣꯛꯇꯣꯕꯔ ꯊꯥꯗ ꯃꯄꯨꯡ ꯐꯥꯅ ꯂꯣꯏꯁꯤꯟꯅꯕ ꯄꯥꯟꯗꯝ ꯊꯝꯕꯒ ꯂꯣꯏꯅꯅ ꯃꯁꯤꯒꯤ ꯃꯇꯨꯡ ꯏꯂꯦꯛꯇꯣꯔꯦꯜ ꯔꯣꯜꯒꯤ ꯔꯤꯚꯤꯖꯟꯒꯤ ꯊꯕꯛ ꯆꯠꯊꯕ ꯑꯁꯥꯝ ꯂꯩꯉꯥꯛꯅ ꯄꯥꯝꯂꯤ꯫ ꯑꯗꯨꯃꯛꯄꯨ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯅ ꯏꯂꯦꯛꯁꯟ ꯀꯃꯤꯁꯟ ꯑꯣꯐ ꯏꯟꯗꯤꯌꯥꯗ ꯋꯥꯐꯝ ꯑꯁꯤꯒꯤ ꯃꯇꯥꯡꯗ ꯄꯥꯎ ꯐꯥꯎꯅꯕꯒꯤ ꯃꯇꯥꯡꯗ ꯑꯣꯐꯤꯁꯤꯌꯦꯜ ꯑꯣꯏꯅ ꯀꯟꯐꯥꯔꯝ ꯇꯧꯕꯗꯤ ꯂꯩꯇ꯭ꯔꯤ꯫